Hi guys, welcome back to my channel. ꯃꯌꯥꯝ, ꯉꯁꯤꯗꯤ ꯑꯩ ꯆꯣꯔꯐꯣꯟ ꯑꯆꯥꯔ ꯁꯦꯝꯕꯒꯤ ꯔꯦꯁꯤꯄꯤ ꯁꯤꯌꯔ ꯇꯧꯖꯔꯛꯀꯦ꯫ ꯑꯩ ꯍꯥꯟꯅꯁꯨ ꯆꯣꯔꯐꯣꯟ ꯑꯆꯥꯔ ꯁꯦꯝꯕꯒꯤ ꯚꯤꯗꯤꯑꯣ ꯊꯥꯡꯒꯠꯆꯈ꯭ꯔꯕꯅꯦ, ꯑꯗꯣ ꯃꯌꯥꯝ ꯌꯦꯡꯗꯕ ꯌꯥꯎꯔꯒꯗꯤ ꯆꯪꯉꯒ ꯌꯦꯡꯕꯤꯌꯣ꯫ ꯑꯩ ꯗꯦꯁꯀ꯭ꯔꯤꯞꯁꯟꯗ ꯂꯤꯡꯛꯇꯣ ꯍꯥꯞꯆꯔꯝꯒꯦ꯫ ꯑꯗꯣ ꯉꯁꯤꯒꯤ ꯆꯣꯔꯐꯣꯟ ꯑꯆꯥꯔꯁꯤꯁꯨ ꯌꯥꯝꯅ ꯍꯥꯎꯕ ꯆꯣꯔꯐꯣꯟ ꯑꯆꯥꯔꯅꯦ꯫ ꯃꯌꯥꯝ ꯁꯣꯏꯗꯅ ꯂꯣꯏꯕ ꯐꯥꯎ ꯌꯦꯡꯕꯤꯌꯨ, ꯑꯗꯨꯒ ꯑꯆꯥꯔ ꯁꯦꯝꯃꯒ ꯆꯥꯕꯤꯌꯨ꯫ ꯆꯣꯔꯐꯣꯟꯁꯦ ꯀꯦꯖꯤ 1ꯅꯦ, ꯐꯖꯅ ꯆꯥꯝꯊꯣꯛꯑꯦ, ꯑꯗꯨꯒ ꯏꯁꯤꯡꯁꯦ ꯂꯨꯞꯄ ꯐꯥꯎ ꯍꯥꯞꯄꯦ꯫ ꯑꯗꯨꯒ ꯍꯧꯖꯤꯛ ꯆꯣꯔꯐꯣꯟꯁꯦ ꯐꯨꯠꯇꯣꯏꯅꯦ꯫ ꯑꯗꯣ ꯆꯣꯔꯐꯣꯟꯁꯦ ꯃꯨꯟꯗꯦ, ꯑꯁꯪꯕꯅꯦ, ꯑꯃꯨꯟꯕ ꯈꯔꯁꯨ ꯌꯥꯎꯔꯦ꯫ ꯑꯗꯣ ꯍꯧꯖꯤꯛ ꯁꯤꯁꯦ ꯐꯨꯠꯂꯅꯤ ꯃꯤꯅꯤꯠ 5꯫ ꯑꯗꯣ ꯃꯊꯪ ꯃꯊꯪ ꯎꯠꯆꯔꯛꯀꯦ꯫ ꯆꯣꯔꯐꯣꯟꯁꯦ ꯃꯤꯅꯤꯠ 5 ꯐꯨꯠꯂꯦ꯫ ꯍꯧꯖꯤꯛ ꯆꯣꯔꯐꯣꯟꯁꯦ ꯐꯖꯅ ꯃꯨꯜꯂꯦ꯫ ꯑꯗꯣ ꯍꯧꯖꯤꯛ ꯁꯨꯃꯥꯏꯅ ꯁ꯭ꯄꯨꯟ ꯑꯃꯅ ꯇꯧꯔꯒ ꯌꯦꯡꯖꯔꯦ, ꯐꯖꯅ ꯃꯨꯜꯂꯦ ꯆꯣꯔꯐꯣꯟꯁꯦ꯫ ꯍꯧꯖꯤꯛꯁꯦ ꯂꯧꯊꯔꯒ ꯏꯁꯤꯡ ꯑꯁꯥꯕꯗꯒꯤ ꯉꯥꯏꯍꯥꯛ ꯏꯪꯍꯜꯂꯒ ꯊꯝꯃꯅꯤ꯫ ꯑꯗꯣ ꯉꯥꯏꯍꯥꯛ ꯏꯪꯍꯟꯕ ꯂꯣꯏꯔꯒ ꯃꯊꯪꯒꯤꯗꯣ ꯑꯃꯨꯛ ꯎꯠꯆꯔꯛꯀꯦ꯫ ꯆꯣꯔꯐꯣꯟꯁꯦ ꯍꯧꯖꯤꯛ ꯐꯖꯅ ꯏꯪꯉꯦ꯫ ꯁꯤ ꯍꯧꯖꯤꯛ ꯅꯤꯐ ꯑꯃꯅ ꯇꯧꯔꯒ ꯄꯤꯁ ꯄꯤꯁ ꯇꯧꯅ ꯁꯣꯏꯔꯅꯤ ꯂꯣꯏꯅ꯫ ꯑꯗꯣ ꯃꯌꯥꯝ ꯚꯤꯗꯤꯑꯣꯁꯦ ꯂꯣꯏꯅ ꯌꯦꯡꯕꯤꯌꯨ꯫ ꯍꯧꯖꯤꯛꯁꯤꯒ ꯌꯥꯎꯔꯤꯕ ꯃꯥꯒꯤ ꯃꯀꯣꯛꯁꯦ ꯑꯁꯤ ꯂꯣꯏꯅ ꯂꯧꯊꯣꯛꯑꯅꯤ꯫ ꯃꯀꯣꯛꯁꯤꯡꯁꯦ ꯂꯧꯊꯣꯛꯄ ꯂꯣꯏꯔꯒ ꯄꯤꯁ ꯄꯤꯁꯁꯦ ꯑꯃꯨꯛ ꯂꯣꯏꯅ ꯁꯣꯏꯖꯔꯅꯤ꯫ ꯑꯗꯣ ꯃꯌꯥꯝ, ꯑꯩ ꯁꯣꯏꯕ ꯂꯣꯏꯔꯒ ꯑꯃꯨꯛ ꯎꯠꯆꯔꯛꯀꯦ꯫ ꯑꯗꯣ ꯃꯌꯥꯝ, ꯆꯣꯔꯐꯣꯟꯁꯦ ꯄꯤꯁ ꯄꯤꯁ ꯁꯣꯏꯔꯒꯁꯨ ꯌꯥꯏ, ꯅꯠꯇ꯭ꯔꯒꯅ ꯁꯨꯃꯥꯏꯅ ꯈꯨꯠꯅ ꯈꯔ ꯃꯦꯠꯈꯥꯏꯕꯤꯔꯒ, ꯑꯁꯤꯅ ꯃꯐꯣꯟ ꯇꯥꯔꯒꯁꯨ ꯍꯥꯎꯔꯦ꯫ ꯑꯁꯨꯃꯥꯏꯅꯁꯨ ꯈꯔ ꯃꯦꯠꯈꯥꯏꯔꯅꯤ, ꯑꯗꯨꯒ ꯈꯔ ꯈꯔ ꯄꯤꯁꯁꯨ ꯁꯣꯏꯔꯅꯤ꯫ ꯑꯗꯣ ꯃꯌꯥꯝ, ꯁꯣꯏꯕ ꯂꯣꯏꯔꯒ ꯑꯃꯨꯛ ꯎꯠꯆꯔꯛꯀꯦ꯫ ꯆꯣꯔꯐꯣꯟꯁꯦ ꯂꯣꯏꯅ ꯁꯣꯏꯕ ꯂꯣꯏꯔꯦ꯫ ꯍꯧꯖꯤꯛꯁꯤꯒ ꯌꯥꯏꯉꯪ ꯇꯦꯕꯜ ꯁ꯭ꯄꯨꯟ 1 ꯍꯥꯞꯄꯅꯤ, ꯊꯨꯝ ꯇꯦꯕꯜ ꯁ꯭ꯄꯨꯟ 1 ꯍꯥꯞꯄꯅꯤ, ꯑꯗꯨꯒ ꯁꯤꯁꯦ ꯐꯖꯅ ꯃꯤꯛꯁ ꯇꯧꯔꯒ ꯅꯨꯡꯁꯥꯗ ꯄꯨꯡ 5-6 ꯐꯧꯖꯔꯅꯤ꯫ ꯑꯗꯣ ꯌꯥꯏꯉꯪ ꯍꯥꯞꯄꯤꯁꯤꯅ ꯍꯣꯔꯦꯟ ꯅꯨꯡꯁꯥꯗ ꯍꯩꯁꯦ ꯐꯧꯕ ꯃꯇꯝꯗ ꯃꯨꯁꯜꯂꯛꯇꯅꯕꯒꯤꯅꯦ, ꯃꯆꯨ ꯐꯖꯅ ꯂꯩꯅꯕꯒꯤ꯫ ꯐꯖꯅ ꯁꯟꯗꯣꯛꯑꯒ ꯁꯤ ꯄꯨꯡ 5-6 ꯐꯖꯅ ꯐꯧꯖꯔꯅꯤ꯫ ꯑꯆꯥꯔ ꯁꯦꯝꯕꯗ ꯏꯁꯤꯡ ꯌꯥꯎꯔꯒꯗꯤ ꯑꯆꯥꯔꯁꯦ ꯌꯥꯝ ꯀꯨꯏꯅ ꯊꯝꯕ ꯌꯥꯗꯦ, ꯖꯥꯡꯅ ꯀꯣꯛꯐꯥꯏ ꯀꯥꯁꯜꯂꯛꯑꯦ꯫ ꯑꯗꯨꯅ ꯑꯆꯥꯔꯁꯦ ꯏꯁꯤꯡꯁꯦ ꯀꯪꯕ ꯐꯥꯎ ꯐꯖꯅ ꯐꯧꯔꯅꯤ꯫ ꯑꯗꯨꯒ ꯍꯧꯖꯤꯛꯁꯦ ꯏꯪꯊꯝꯊꯥꯅꯤꯅ ꯅꯨꯃꯤꯠꯁꯤꯁꯨ ꯖꯥꯡꯅ ꯃꯝꯁꯤꯟꯕꯅꯤꯅ, ꯑꯗꯨꯅ ꯉꯟꯅ ꯑꯆꯥꯔꯁꯦ ꯁꯨꯃꯥꯏꯅ ꯁꯣꯏꯔꯒ ꯐꯧꯕꯤꯔꯣ꯫ ꯑꯗꯨ ꯑꯣꯏꯇꯥꯔꯒꯗꯤ ꯅꯣꯡꯃꯗ ꯀꯪꯉꯅꯤ, ꯑꯗꯨꯒ ꯑꯆꯥꯔ ꯁꯦꯝꯃꯒ ꯅꯣꯡꯃꯗ ꯑꯗꯨꯝ ꯇꯦꯁ ꯇꯧꯔꯒ ꯆꯥꯕ ꯌꯥꯔꯅꯤ꯫ ꯑꯗꯣ ꯃꯌꯥꯝ, ꯚꯤꯗꯤꯑꯣꯁꯦ ꯂꯣꯏꯅ ꯌꯦꯡꯕꯤꯌꯨ꯫ ꯑꯆꯥꯔꯁꯦ ꯑꯩ ꯄꯨꯡ 5ꯔꯣꯝ ꯐꯧꯔꯦ ꯅꯨꯡꯁꯥ ꯐꯖꯅ ꯁꯥꯕꯗ꯫ ꯑꯗꯣ ꯍꯧꯖꯤꯛꯁꯤꯗ ꯏꯁꯤꯡꯁꯤꯁꯨ ꯅꯞꯇ꯭ꯔꯦ, ꯐꯖꯅ ꯀꯪꯁꯤꯜꯂꯦ꯫ ꯍꯧꯖꯤꯛꯁꯦ ꯑꯆꯥꯔ ꯁꯦꯝꯕ ꯌꯥꯔꯅꯤ꯫ ꯑꯗꯣ ꯃꯊꯪ ꯃꯊꯪ ꯎꯠꯆꯔꯛꯀꯦ꯫ ꯑꯆꯥꯔ ꯁꯦꯝꯕꯗ ꯍꯥꯞꯀꯗꯕ ꯃꯁꯂꯥꯁꯤꯡꯁꯦ ꯒ꯭ꯋꯥꯃꯣꯔꯤꯁ ꯆꯥꯃꯁ 1, ꯃꯦꯊꯤ ꯆꯥꯃꯁ 1, ꯑꯖꯋꯥꯏꯟ ꯆꯥꯃꯁ 1, ꯖꯤꯔꯥ ꯆꯥꯃꯁ 1, ꯀꯥꯂꯥ ꯖꯤꯔꯥꯁꯦ ꯆꯥꯃꯁ 1, ꯑꯗꯨꯒ ꯍꯧꯖꯤꯛ ꯁꯤꯁꯤꯡꯁꯦ ꯐꯖꯅ ꯃꯤꯛꯁ ꯇꯧꯔꯅꯤ꯫ ꯑꯗꯨꯒ ꯈꯥꯡ ꯑꯁꯥꯕꯗ ꯉꯥꯏꯍꯥꯛ ꯁꯥꯍꯜꯂꯅꯤ꯫ ꯑꯗꯣ ꯍꯧꯖꯤꯛ ꯈꯥꯡ ꯑꯁꯥꯕꯁꯤꯒ ꯃꯁꯂꯥꯁꯦ ꯉꯥꯏꯍꯥꯛ ꯁꯥꯍꯜꯂꯅꯤ꯫ ꯁꯨꯃꯥꯏꯅ ꯁꯥꯍꯜꯂꯒ ꯃꯁꯂꯥ ꯉꯧꯔꯒ ꯍꯥꯞꯄꯁꯦ ꯌꯥꯝ ꯍꯥꯎꯔꯦ꯫ ꯃꯁꯂꯥꯁꯦ ꯉꯧꯔꯅꯤ ꯉꯥꯏꯍꯥꯛ ꯃꯩ ꯇꯞꯍꯜꯂꯒ ꯃꯤꯅꯤꯠ 2ꯔꯣ 3ꯔꯣ ꯐꯖꯅ꯫ ꯑꯗꯨꯒ ꯃꯁꯂꯥꯁꯦ ꯑꯃꯨꯛ ꯌꯥꯝ ꯀꯥꯁꯟꯈ꯭ꯔꯒꯗꯤ ꯍꯥꯎꯔꯣꯏ, ꯑꯗꯨꯅ ꯁꯤ ꯉꯥꯏꯍꯥꯛ ꯉꯧꯔꯅꯤ꯫ ꯑꯗꯨꯒ ꯒ꯭ꯔꯥꯏꯟꯗꯔꯗ ꯒ꯭ꯔꯥꯏꯟ ꯇꯧꯖꯔꯅꯤ ꯏꯪꯍꯜꯂꯒ꯫ ꯑꯆꯥꯔꯁꯤꯗ ꯍꯥꯞꯅꯕꯒꯤ ꯆꯤꯅꯤ ꯑꯉꯥꯡꯕ ꯂꯧꯖꯔꯦ꯫ ꯆꯤꯅꯤ ꯑꯉꯥꯡꯕꯁꯦ 350 ꯒ꯭ꯔꯥꯝꯒꯤ ꯆꯥꯡꯗ ꯑꯣꯏꯒꯅꯤ, ꯀꯦꯖꯤ 1ꯒꯤ ꯑꯆꯥꯔꯁꯦ ꯁꯦꯝꯅꯕꯒꯤ꯫ ꯍꯧꯖꯤꯛꯁꯤꯗ ꯈꯥꯡ ꯁꯥꯍꯜꯂꯦ꯫ ꯈꯥꯡꯁꯦ ꯍꯧꯖꯤꯛꯁꯤꯗ ꯊꯥꯎ ꯍꯥꯞꯄꯦ꯫ ꯊꯥꯎꯁꯦ ꯈꯔ ꯌꯥꯝ ꯍꯥꯞꯄꯦ꯫ ꯑꯆꯥꯔꯒꯤꯗꯤ ꯊꯥꯎꯁꯦ ꯈꯔ ꯌꯥꯝ ꯍꯥꯞꯄꯒꯗꯤ ꯑꯆꯥꯔꯁꯤꯗ ꯁꯣꯛꯇꯕꯗ ꯃꯇꯦꯡ ꯌꯥꯝ ꯄꯥꯡꯉꯦ꯫ ꯑꯗꯨꯅ ꯊꯥꯎꯁꯦ ꯈꯔ ꯌꯥꯝ ꯍꯥꯞꯆꯔꯦ꯫ ꯑꯗꯨꯒ ꯊꯥꯎꯁꯦ ꯍꯧꯖꯤꯛ ꯉꯥꯏꯍꯥꯛ ꯁꯥꯕ ꯉꯥꯏꯔꯅꯤ꯫ ꯊꯥꯎꯁꯦ ꯁꯥꯔꯦ꯫ ꯍꯧꯖꯤꯛꯁꯤꯗ ꯄꯥꯁꯄꯨꯔꯣꯟ ꯈꯤꯇꯪ ꯍꯥꯞꯄꯅꯤ꯫ ꯄꯥꯁꯄꯨꯔꯣꯟꯁꯤ ꯌꯥꯝꯅ ꯍꯥꯞꯇꯦ, ꯃꯃꯤꯡꯇꯪꯒꯤ ꯄꯥꯁꯄꯨꯔꯣꯟꯅꯦ ꯁꯣꯛ ꯇꯧꯕꯒꯤ꯫ ꯑꯗꯨꯒ ꯍꯧꯖꯤꯛꯁꯤꯗ ꯍꯧꯖꯤꯛ ꯆꯣꯔꯐꯣꯟꯁꯤꯡꯁꯦ ꯂꯣꯏꯅ ꯍꯥꯞꯆꯤꯟꯖꯔꯅꯤ, ꯑꯗꯨꯒ ꯈꯥꯕꯩꯅ ꯃꯤꯛꯁ ꯇꯧꯔꯅꯤ ꯆꯣꯔꯐꯣꯟꯁꯦ꯫ ꯑꯗꯣ ꯑꯩꯅ ꯁꯤꯗ ꯈꯥꯕꯩ ꯑꯣꯠꯆꯔꯤꯁꯦ ꯈꯥꯕꯩ ꯑꯀꯪꯕꯅ ꯑꯣꯠꯆꯔꯦ꯫ ꯃꯌꯥꯝꯁꯨ ꯈꯥꯕꯩ ꯑꯀꯪꯕꯅ ꯇꯧꯕꯤꯌꯣ, ꯑꯆꯣꯠꯄ ꯈꯥꯕꯩꯅ ꯇꯧꯕꯤꯒꯅꯣ꯫ ꯑꯗꯣ ꯁꯤꯁꯦ ꯂꯣꯏꯅ ꯃꯤꯛꯁ ꯇꯧꯕ ꯂꯣꯏꯔꯒ ꯃꯤꯅꯤꯠ 3 ꯉꯧꯔꯅꯤ꯫ ꯑꯗꯣ ꯃꯊꯪ ꯃꯊꯪ ꯎꯠꯆꯔꯛꯀꯦ꯫ ꯃꯤꯅꯤꯠ 3 ꯉꯧꯔꯦ ꯆꯣꯔꯐꯣꯟꯁꯦ꯫ ꯍꯧꯖꯤꯛꯁꯤꯒ ꯌꯥꯏꯉꯪ ꯍꯥꯞꯆꯔꯦ, ꯍꯥꯐ ꯁ꯭ꯄꯨꯟꯈꯛ, ꯑꯗꯨꯒ ꯃꯣꯔꯣꯛꯁꯦ ꯌꯨꯝꯗ ꯑꯁꯨꯕꯅꯦ ꯃꯁꯤꯡꯒ, ꯑꯗꯣ ꯁꯤꯁꯦ ꯆꯥꯃꯁ 1.5 ꯍꯥꯞꯄꯦ꯫ ꯑꯗꯨꯒ ꯁꯤꯒ ꯐꯖꯅ ꯃꯤꯛꯁ ꯇꯧꯔꯅꯤ꯫ ꯃꯣꯔꯣꯛꯁꯦ ꯁꯤꯗꯒꯤꯁꯨ ꯈꯔ ꯍꯦꯟꯅ ꯍꯥꯞꯅꯤꯡꯉꯒꯁꯨ ꯃꯌꯥꯝꯅ ꯃꯌꯥꯝꯒꯤ ꯑꯆꯥꯔꯗꯨꯒꯤ ꯆꯥꯡꯗꯨ ꯌꯦꯡꯉꯒ ꯈꯔ ꯌꯥꯝꯅ ꯍꯥꯞꯄꯤꯌꯨ꯫ ꯑꯗꯨꯒ ꯁꯦ ꯍꯧꯖꯤꯛ ꯃꯤꯛꯁ ꯇꯧꯔꯅꯤ꯫ ꯃꯤꯛꯁ ꯇꯧꯔꯒ ꯆꯤꯅꯤ ꯑꯉꯥꯡꯕ ꯍꯥꯞꯆꯤꯜꯂꯅꯤ꯫ ꯑꯩꯅ ꯇꯧꯔꯤꯕ ꯆꯣꯔꯐꯣꯟꯁꯦ ꯌꯥꯝ ꯁꯤꯜꯂꯦ, ꯑꯗꯨꯅ ꯆꯤꯅꯤꯁꯦ 350 ꯒ꯭ꯔꯥꯝ ꯍꯥꯞꯆꯔꯦ꯫ ꯑꯗꯣ ꯃꯌꯥꯝꯒꯤ ꯆꯣꯔꯐꯣꯟꯗꯣ ꯀꯩꯒꯨꯝꯕ ꯁꯤꯜꯂꯒꯗꯤ ꯁꯤꯗꯒꯤꯁꯨ ꯈꯤꯇꯪ ꯍꯦꯟꯅ ꯆꯤꯅꯤꯗꯣ ꯃꯌꯥꯝꯅ ꯆꯥꯅꯤꯡꯕ ꯆꯥꯡꯗꯣ ꯈꯔ ꯍꯦꯟꯅ ꯊꯨꯝꯅ ꯆꯥꯅꯤꯡꯉꯒꯗꯤ ꯁꯤꯗꯒꯤꯁꯨ ꯈꯤꯇꯪ ꯍꯦꯟꯅ ꯍꯥꯞꯄꯤꯌꯨ꯫ ꯑꯗꯨꯒ ꯆꯣꯔꯐꯣꯟꯁꯦ ꯌꯥꯝ ꯀꯟꯅ ꯁꯤꯟꯗꯕ ꯆꯣꯔꯐꯣꯟ ꯑꯣꯏꯔꯒꯗꯤ ꯑꯗꯨꯝ ꯁꯤꯗꯒꯤꯁꯨ ꯂꯤꯛꯅ ꯍꯥꯞꯄꯤꯌꯨ꯫ ꯑꯗꯣ ꯃꯌꯥꯝꯗꯣ ꯆꯥꯡꯗꯣ ꯌꯦꯡꯉꯒ ꯍꯥꯞꯄꯤꯔꯣ꯫ ꯑꯗꯨꯒ ꯍꯧꯖꯤꯛꯁꯦ ꯆꯤꯅꯤ ꯍꯥꯞꯄꯒ ꯆꯤꯅꯤꯁꯤꯗꯒꯤꯁꯨ ꯃꯍꯤ ꯊꯣꯛꯂꯛꯑꯦ꯫ ꯍꯧꯖꯤꯛꯁꯤꯗ ꯐꯖꯅ ꯁꯧꯒꯠꯂꯛꯑꯦ꯫ ꯑꯁꯨꯃꯥꯏꯅ ꯁꯧꯍꯜꯂꯅꯤ ꯃꯤꯅꯤꯠ 10ꯔꯣꯝ꯫ ꯑꯗꯣ ꯃꯩꯁꯦ ꯈꯔꯁꯨ ꯇꯞꯍꯜꯂꯅꯤ ꯃꯔꯛ ꯃꯔꯛꯇ, ꯑꯗꯨꯒ ꯁꯨꯃꯥꯏꯅ ꯇꯧꯔꯒ ꯁꯧꯍꯜꯂꯅꯤ꯫ ꯍꯧꯖꯤꯛ ꯉꯁꯥꯏꯒꯤ ꯑꯩꯅ ꯃꯁꯂꯥ ꯉꯧꯖꯈꯤꯕꯗꯣ, ꯃꯁꯂꯥꯁꯦ ꯒ꯭ꯔꯥꯏꯟꯗꯔꯗ ꯐꯖꯅ ꯒ꯭ꯔꯥꯏꯟ ꯇꯧꯔꯦ꯫ ꯑꯗꯣ ꯃꯁꯂꯥꯁꯦ ꯈꯔ ꯄꯧꯅ ꯒ꯭ꯔꯥꯏꯟ ꯇꯧꯔꯦ꯫ ꯑꯆꯥꯔꯒꯤꯗꯤ ꯈꯔ ꯄꯧꯅ ꯇꯧꯕꯁꯦ ꯍꯥꯎꯔꯦ꯫ ꯑꯗꯨꯅ ꯍꯧꯖꯤꯛꯁꯤꯗ ꯆꯤꯅꯤꯁꯦ ꯃꯦꯜꯠ ꯑꯣꯏꯔꯛꯄ ꯃꯇꯝꯗ ꯃꯁꯂꯥꯁꯦ ꯍꯥꯞꯆꯜꯂꯦ꯫ ꯑꯗꯨꯒ ꯁꯦ ꯍꯧꯖꯤꯛ ꯐꯖꯅ ꯃꯤꯛꯁ ꯇꯧꯔꯅꯤ꯫ ꯃꯤꯛꯁ ꯇꯧꯔꯒ ꯍꯧꯖꯤꯛꯁꯤꯗ ꯊꯨꯝ ꯍꯥꯞꯄꯅꯤ ꯅꯝꯒꯗꯕ ꯆꯥꯡꯗ꯫ ꯑꯆꯥꯔꯒꯤꯗꯤ ꯊꯨꯝꯁꯦ ꯈꯔ ꯌꯥꯝꯅ ꯍꯥꯞꯄꯅꯗꯤ ꯍꯥꯎꯔꯦ, ꯁꯤꯟꯕꯗꯣ ꯈꯔ ꯐꯩ꯫ ꯑꯩ ꯉꯁꯥꯏꯁꯨ ꯊꯨꯝ ꯍꯥꯞꯆꯈ꯭ꯔꯕꯅꯦ, ꯑꯗꯣ ꯃꯌꯥꯝꯅ ꯃꯌꯥꯝꯒꯤ ꯆꯥꯡꯗꯣ ꯌꯦꯡꯉꯒ ꯊꯨꯝꯗꯣ ꯍꯥꯞꯄꯤꯔꯣ꯫ ꯃꯔꯛꯇ ꯁꯨꯃꯥꯏꯅ ꯆꯣꯔꯐꯣꯟꯁꯦ ꯈꯔ ꯂꯧꯊꯣꯛꯑꯅꯤ, ꯂꯧꯊꯣꯛꯑꯒ ꯒ꯭ꯂꯥꯁꯅ ꯇꯛꯈꯥꯏꯔꯅꯤ, ꯑꯗꯨꯒ ꯃꯐꯣꯟ ꯈꯔ ꯇꯥꯅꯕꯒꯤ ꯆꯣꯔꯐꯣꯟ ꯑꯆꯥꯔꯁꯤꯒ ꯇꯛꯈꯥꯏꯔꯒ ꯍꯥꯞꯆꯤꯜꯂꯅꯤ꯫ ꯑꯁꯤꯅ ꯌꯥꯝ ꯍꯥꯎꯔꯦ꯫ ꯑꯗꯣ ꯁꯤꯁꯦ ꯁꯨꯃꯥꯏꯅ ꯇꯧꯔꯅꯤ, ꯑꯗꯨꯒ ꯐꯖꯅ ꯃꯤꯛꯁ ꯇꯧꯔꯅꯤ꯫ ꯃꯤꯛꯁ ꯇꯧꯔꯒ ꯆꯣꯔꯐꯣꯟ ꯑꯆꯥꯔꯁꯦ ꯐꯖꯅ ꯉꯥꯏꯍꯥꯛ ꯂꯣꯜꯂꯅꯤ, ꯑꯗꯨꯒ ꯂꯣꯏꯔꯦ꯫ ꯆꯣꯔꯐꯣꯟ ꯑꯆꯥꯔꯁꯦ ꯁꯨꯃꯥꯏꯅ ꯇꯧꯔꯒ ꯃꯌꯥꯝ ꯃꯇꯝ ꯀꯨꯏꯅ ꯁꯥꯡꯅ ꯊꯝꯃꯒ ꯆꯥꯕ ꯌꯥꯏ꯫ ꯃꯌꯥꯝꯁꯨ ꯁꯨꯃꯥꯏꯅ ꯆꯣꯔꯐꯣꯟ ꯑꯆꯥꯔꯁꯦ ꯁꯦꯝꯃꯒ ꯆꯥꯕꯤꯌꯨ꯫ ꯃꯩꯁꯦ ꯉꯥꯏꯍꯥꯛ ꯀꯜꯍꯜꯂꯦ, ꯑꯗꯨꯒ ꯑꯃꯨꯛꯁꯨ ꯇꯞꯍꯜꯂꯒ ꯁꯨꯃꯥꯏꯅ ꯇꯧꯔꯒ ꯆꯣꯔꯐꯣꯟꯁꯦ ꯐꯖꯅ ꯂꯣꯜꯂꯦ, ꯑꯗꯨꯒ ꯂꯣꯏꯔꯦ ꯍꯧꯖꯤꯛ ꯆꯣꯔꯐꯣꯟ ꯑꯆꯥꯔꯁꯦ꯫ ꯑꯩꯒꯤ ꯆꯣꯔꯐꯣꯟ ꯑꯆꯥꯔꯁꯦ ꯁꯦꯝꯕ ꯂꯣꯏꯔꯦ꯫ ꯑꯁꯤꯅ ꯐꯥꯏꯅꯦꯜ ꯂꯨꯛꯅꯦ꯫ ꯍꯧꯖꯤꯛꯁꯤꯒ ꯚꯤꯅꯦꯒꯔ ꯍꯥꯞꯆꯤꯜꯂꯅꯤ ꯀꯨꯏꯅ ꯊꯝꯕ ꯌꯥꯅꯕꯒꯤ, ꯁꯣꯛꯇꯅꯕꯒꯤ꯫ ꯚꯤꯅꯦꯒꯔꯁꯦ ꯁꯨꯃꯥꯏꯅ ꯃꯈꯨꯝ ꯑꯃ ꯇꯪꯈꯥꯏ ꯍꯥꯞꯆꯔꯅꯤ, ꯑꯗꯨꯒ ꯁꯦ ꯐꯖꯅ ꯃꯤꯛꯁ ꯇꯧꯔꯅꯤ꯫ ꯚꯤꯅꯦꯒꯔ ꯍꯥꯞꯄꯁꯤꯅ ꯑꯆꯥꯔꯁꯦ ꯀꯨꯏꯅ ꯁꯥꯡꯅ ꯂꯩꯕ ꯌꯥꯅꯕꯒꯤꯅꯦ꯫ ꯑꯗꯨꯒ ꯊꯥꯎꯁꯤꯅ ꯈꯔ ꯌꯥꯝꯅ ꯍꯥꯞꯆꯔꯤꯁꯤꯅ, ꯊꯥꯎꯁꯤꯅ ꯂꯨꯞꯅ ꯂꯩꯔꯒꯗꯤ ꯑꯆꯥꯔꯁꯦ ꯀꯨꯏꯅ ꯂꯩꯕꯗ ꯃꯇꯦꯡ ꯌꯥꯝ ꯄꯥꯡꯉꯦ꯫ ꯍꯧꯖꯤꯛ ꯂꯤꯂꯤꯛꯀꯤ ꯀꯟꯇꯦꯅꯔꯁꯤꯒ ꯑꯆꯥꯔꯁꯦ ꯂꯣꯏꯅ ꯍꯥꯞꯆꯤꯜꯂꯅꯤ꯫ ꯑꯗꯨꯒ ꯍꯥꯞꯄ ꯃꯇꯝꯗ ꯂꯤꯂꯤꯛꯁꯦ ꯐꯖꯅ ꯑꯀꯪꯕ ꯑꯣꯏꯅ ꯍꯥꯞꯄꯤꯌꯣ, ꯏꯁꯤꯡ ꯆꯣꯠꯇꯕ꯫ ꯑꯗꯨꯒ ꯑꯆꯥꯔꯁꯦ ꯂꯣꯏꯅ ꯍꯥꯞꯆꯤꯟꯕ ꯂꯣꯏꯔꯒ ꯃꯔꯛ ꯃꯔꯛꯇ ꯑꯆꯥꯔꯁꯦ ꯐꯧꯗꯣꯛꯄꯤꯌꯣ꯫ ꯑꯗꯨꯃꯥꯏꯅ ꯇꯧꯔꯒꯗꯤ ꯑꯆꯥꯔꯁꯦ ꯐꯧꯗꯣꯛꯑꯒꯗꯤ ꯃꯇꯝ ꯀꯨꯏꯅ ꯁꯥꯡꯅ ꯆꯥꯕ ꯌꯥꯒꯅꯤ꯫ ꯑꯆꯥꯔ ꯁꯦꯝꯕ ꯂꯣꯏꯖꯔꯦ꯫ ꯑꯩꯅ ꯃꯃꯥꯡꯗ ꯁꯦꯝꯈꯤꯕ ꯆꯣꯔꯐꯣꯟ ꯑꯆꯥꯔꯒꯤ ꯔꯦꯁꯤꯄꯤꯗꯨꯁꯨ ꯑꯩ ꯗꯦꯁꯀ꯭ꯔꯤꯞꯁꯟꯗ ꯍꯥꯞꯆꯔꯝꯒꯦ꯫ ꯃꯌꯥꯝ ꯁꯣꯏꯗꯅ ꯌꯦꯡꯗꯕ ꯌꯥꯎꯔꯒꯗꯤ ꯆꯪꯉꯒ ꯌꯦꯡꯕꯤꯌꯨ꯫ ꯑꯗꯨꯒ ꯆꯣꯔꯐꯣꯟ ꯑꯆꯥꯔꯒꯤ ꯔꯦꯁꯤꯄꯤꯁꯤꯡꯁꯦ ꯇ꯭ꯔꯥꯏ ꯇꯧꯕꯤꯌꯨ꯫ ꯉꯁꯤꯒꯤ ꯔꯦꯁꯤꯄꯤꯁꯤꯁꯨ ꯇ꯭ꯔꯥꯏ ꯇꯧꯕꯤꯌꯨ꯫ ꯑꯗꯨꯒ ꯀꯃꯥꯏꯅ ꯐꯪꯒꯦ ꯍꯥꯏꯕꯗꯣ ꯀꯣꯃꯦꯟꯇ ꯁꯤꯌꯔ ꯇꯧꯕꯤꯔꯛꯎ꯫ ꯑꯗꯨꯒ ꯑꯩꯒꯤ ꯔꯦꯁꯤꯄꯤꯁꯤꯡꯁꯦ ꯄꯥꯝꯕꯤꯔꯒꯗꯤ ꯑꯅꯧꯕ ꯔꯦꯁꯤꯄꯤ ꯂꯥꯛꯄꯗ ꯅꯣꯇꯤꯐꯤꯀꯦꯁꯟ ꯂꯥꯛꯅꯕꯒꯤ ꯑꯩꯒꯤ ꯆꯦꯅꯦꯜꯁꯤꯕꯨ ꯂꯥꯏꯛ, ꯁꯤꯌꯔ, ꯁꯕꯁꯀ꯭ꯔꯥꯏꯕ, ꯀꯃꯦꯟ ꯇꯧꯕꯤꯔꯝꯃꯨ꯫ Thank you for watching.